ꯗ꯭ꯔꯒꯀꯤ ꯏꯁꯨꯁꯤ ꯑꯩꯈꯣꯏꯅ ꯍꯥꯏꯕꯗꯨꯅꯤ, ꯂꯝꯕꯤꯁꯤꯗ ꯂꯣꯏꯅꯃꯛ ꯇꯣꯉꯥꯟ ꯇꯣꯉꯥꯟꯕ ꯆꯦꯛ ꯄꯣꯁ, ꯑꯥꯔꯃꯤꯒꯤ, ꯑꯁꯥꯝ ꯔꯥꯏꯐꯜꯁꯀꯤ, ꯄꯨꯂꯤꯁꯀꯤ, ꯀꯔꯤꯒꯤ ꯂꯣꯏꯅ ꯂꯩꯔꯤꯕꯅꯤ꯫ ꯃꯗꯨ ꯈꯪꯅ ꯈꯪꯅ ꯑꯗꯨꯝ ꯄꯨꯔꯒ ꯆꯠꯂꯤꯕꯅꯤ ꯃꯌꯥꯝꯁꯦ, ꯗ꯭ꯔꯒꯁꯦ ꯑꯗꯨꯝ꯫ ꯑꯗꯣ ꯍꯧꯖꯤꯛ ꯂꯩꯔꯤꯕ ꯔꯣ ꯃꯦꯇꯔꯤꯌꯦꯜꯁ ꯃꯌꯥꯝꯁꯤꯁꯨ ꯕꯥꯏ ꯔꯨꯠꯇ ꯄꯨꯔꯒ ꯑꯗꯨꯝ ꯃ꯭ꯌꯥꯟꯃꯥꯔ ꯇꯥꯟꯅ ꯄꯨꯏ ꯍꯥꯏꯕꯒꯤ ꯔꯤꯄꯣꯔꯠꯁꯤ ꯃꯣꯏꯅ ꯏꯗꯤꯅ ꯊꯝꯕ ꯔꯤꯄꯣꯔꯠꯁꯤꯗ ꯂꯩ꯫ ꯑꯗꯨꯅ ꯗ꯭ꯔꯒꯀꯤ ꯏꯁꯨꯁꯤꯗ ꯃꯤꯖꯣꯔꯥꯝꯒꯤꯁꯨ ꯐꯤꯕꯝꯁꯤ ꯌꯥꯝ ꯐꯖꯕ, ꯃꯤꯖꯣꯔꯥꯝꯁꯤ ꯑꯗꯨꯒ ꯗꯤꯁꯤꯄ꯭ꯂꯤꯟ ꯂꯩꯕ ꯁ꯭ꯇꯦꯠ ꯑꯃ ꯑꯣꯏꯖꯔꯒꯁꯨ ꯗ꯭ꯔꯒꯅ ꯄꯤꯔꯤꯕ ꯆꯩꯊꯦꯡꯁꯤ ꯌꯥꯝ ꯆꯥꯎꯅ ꯄꯤꯕ ꯑꯗꯨꯝꯕ ꯆꯩꯊꯦꯡ ꯃꯌꯥꯝ ꯑꯃꯅꯤ꯫ HIV ꯑꯦꯗꯁꯀꯤ ꯃꯅꯤꯄꯨꯔꯒꯤ ꯇꯧꯔꯤꯕ ꯃꯌꯥꯝ, ꯑꯗ ꯃꯅꯤꯄꯨꯔꯒꯤꯁꯨꯅꯤ, ꯑꯩꯈꯣꯏ ꯏꯔꯥꯡꯁꯤ ꯍꯧꯗ꯭ꯔꯤꯉꯩ ꯃꯃꯥꯡꯗ ꯑꯩꯈꯣꯏ ꯃꯅꯤꯄꯨꯔꯗꯁꯨ ꯗ꯭ꯔꯒ ꯆꯥꯕ ꯃꯌꯥꯝꯁꯦ ꯂꯣꯏꯅ ꯂꯩꯔꯤꯕꯅꯤ꯫ ꯍꯧꯖꯤꯛ ꯀꯗꯥꯏꯗꯒꯤ ꯄꯨꯔꯛꯏ, ꯀꯃꯥꯏꯅ ꯇꯧꯏ, ꯍꯧꯖꯤꯛ ꯂꯦꯞꯄ ꯂꯩꯇꯦ꯫ ꯅꯣꯔꯠ AOCꯗ ꯍꯦꯛꯇ ꯌꯦꯡꯕꯤꯌꯨ, ꯎꯏ ꯎꯏꯔꯒ ꯂꯩꯕ ꯃꯌꯥꯝ ꯑꯃ꯫ ꯑꯗꯨ ꯃꯊꯛꯇ ꯌꯥꯝꯅ ꯑꯍꯟ ꯑꯣꯏꯔꯕ ꯍꯅꯨꯕꯤ ꯑꯃꯗꯁꯨ ꯃꯌꯥꯝ ꯅꯍꯥ ꯃꯌꯥꯝ ꯆꯪꯁꯤꯜꯂꯒ ꯃꯉꯣꯟꯗꯒꯤ ꯄꯣꯠ ꯆꯩ ꯂꯩꯔꯤꯕ ꯃꯌꯥꯝꯁꯨ ꯑꯩꯈꯣꯏ ꯑꯗꯨꯝ ꯊꯦꯡꯅꯗꯕ ꯅꯠꯇꯦ꯫ ꯑꯗꯨꯅ ꯁ꯭ꯋꯥꯏꯁꯤꯗ ꯗ꯭ꯔꯒꯀꯤ ꯏꯁꯨꯗ ꯍꯧꯖꯤꯛ ꯏꯟꯗꯤꯌꯥ ꯃꯆꯥꯒꯤ GSTꯒ ꯁꯤꯖꯤꯟꯅꯔꯝꯃꯤꯒꯦ ꯍꯥꯏꯕꯒꯤ ꯔꯤꯄꯣꯔꯠ ꯏꯗꯤꯅ ꯊꯝꯃꯛꯄꯁꯦ, ꯁ꯭ꯋꯥꯏꯗꯗꯤ ꯀꯔꯤ ꯋꯥꯐꯝ ꯊꯝꯕꯤꯅꯤꯡꯉꯤ? ꯁꯤꯒꯤ ꯃꯇꯥꯡꯗ ꯇꯥꯃꯣ ꯍꯧꯖꯤꯛ ꯑꯩꯈꯣꯏꯒꯤ ꯗ꯭ꯔꯒꯀꯤꯁꯦ ꯑꯍꯥꯟꯕꯗ ꯒꯣꯜꯗꯟ ꯇ꯭ꯔꯥꯏꯡꯒꯜꯁꯦ ꯃꯣꯏꯒꯤ ꯀꯩꯅꯣ, ꯏꯟꯇꯔꯅꯦꯁꯅꯦꯜꯒꯤ, UNꯒꯤ ꯑꯩꯈꯣꯏꯒꯤ ꯃꯣꯏꯒꯤ ꯑꯣꯔꯒꯅꯥꯏꯖꯦꯁꯟ ꯑꯃ ꯗ꯭ꯔꯒꯀꯤ ꯃꯥꯌꯣꯛꯇ ꯂꯩꯕ ꯑꯩꯈꯣꯏꯒꯤ ꯇꯣꯉꯥꯟꯕ ꯐꯣꯔꯝ ꯑꯃꯁꯨ ꯂꯩ꯫ ꯃꯈꯣꯏꯅ ꯐꯣꯡꯕ ꯔꯤꯄꯣꯔꯠꯀꯤ ꯃꯇꯨꯡ ꯏꯟꯅꯁꯨ ꯑꯩꯈꯣꯏꯒꯤ ꯒꯣꯜꯗꯟ ꯇ꯭ꯔꯥꯏꯡꯒꯜꯒꯤ ꯃꯥꯒꯤ ꯁꯥꯏꯖ ꯑꯣꯐ the ꯃꯥꯒꯤ ꯕꯤꯖꯤꯅꯦꯁꯁꯦ, ꯃꯁꯤ ꯍꯧꯖꯤꯛ ꯌꯥꯝ ꯆꯥꯎꯅ, ꯃꯁꯤ ꯌꯥꯝ ꯍꯟꯊꯔꯦ꯫ ꯃꯁꯤꯒꯤ ꯄꯣꯠꯁꯦ ꯁꯤꯐꯇꯤꯡ ꯃꯐꯝ ꯇꯣꯉꯥꯟ ꯇꯣꯉꯥꯟꯕ ꯃꯐꯝꯗ ꯁꯤꯐ ꯇꯧꯔꯦ ꯍꯥꯏꯕꯒꯤ ꯔꯤꯄꯣꯔꯠ ꯂꯩ꯫ ꯔꯤꯄꯣꯔꯠꯁꯤꯒꯤ ꯃꯇꯨꯡ ꯏꯟꯅꯁꯨ ꯃꯅꯤꯄꯨꯔꯗ ꯒꯣꯜꯗꯟ ꯇ꯭ꯔꯥꯏꯡꯒꯜꯒꯤ ꯄꯣꯠꯁꯦ ꯃꯁꯤ ꯃꯅꯤꯄꯨꯔꯗ ꯁꯤꯐ ꯇꯧꯔꯛꯄꯒꯤ ꯌꯥꯝ ꯑꯗꯨꯒꯤ ꯆꯩꯊꯦꯡꯅꯤ ꯍꯧꯖꯤꯛ ꯑꯩꯈꯣꯏꯅ ꯐꯪꯉꯤꯁꯦ꯫ ꯑꯗꯨꯅ ꯃꯁꯤꯗ ꯑꯩꯈꯣꯏ ꯗ꯭ꯔꯒ ꯀꯥꯔꯇꯦꯜꯁ ꯃꯌꯥꯝ ꯑꯃ, ꯏꯟꯇꯔꯅꯦꯁꯅꯦꯜ ꯑꯦꯛꯇꯔꯁꯤꯡ ꯃꯌꯥꯝ ꯑꯃ ꯌꯥꯎꯔꯤ꯫ ꯑꯗꯨꯒ ꯈ꯭ꯋꯥꯏꯗꯒꯤ ꯃꯔꯨ ꯑꯣꯏꯔꯤꯁꯦ, ꯃꯁꯤꯗ ꯒꯣꯜꯗꯟ ꯇ꯭ꯔꯥꯏꯡꯒꯜꯒ ꯃꯅꯤꯄꯨꯔꯒꯤ ꯄꯣꯠꯁꯤꯒ ꯈꯦꯠꯅꯔꯤꯁꯦ, ꯑꯩꯈꯣꯏ ꯍꯧꯖꯤꯛ ꯅꯥꯒꯥꯂꯦꯟꯗ ꯑꯗꯒꯤ ꯑꯣꯔ ꯃꯤꯖꯣꯔꯥꯝꯁꯤ ꯆꯤꯡꯒꯤ ꯂꯝꯅꯤ, ꯑꯗꯣ ꯗ꯭ꯔꯒꯀꯤ ꯄꯣꯄꯤꯒꯤ ꯄꯣꯠꯁꯤ ꯌꯥꯝ ꯀꯟꯅ ꯑꯩꯈꯣꯏ ꯍꯧꯖꯤꯛꯐꯥꯎ ꯇꯥꯗ꯭ꯔꯤ꯫ ꯑꯁꯥꯝꯁꯨ ꯑꯩꯈꯣꯏ ꯇꯥꯗꯦ, ꯅꯥꯒꯥꯂꯦꯟ ꯇꯥꯗꯦ, ꯇ꯭ꯔꯤꯄꯨꯔꯥ ꯇꯥꯗꯦ, ꯑꯗꯣ ꯑꯔꯨꯅꯥꯆꯜ ꯄ꯭ꯔꯗꯦꯁ ꯇꯥꯗꯦ꯫ ꯑꯗꯣ ꯃꯅꯤꯄꯨꯔꯗ ꯗ꯭ꯔꯒꯀꯤ ꯄꯣꯠ ꯑꯃ ꯌꯥꯝ ꯆꯥꯎꯅ ꯇꯥꯔꯤꯁꯤ ꯀꯔꯤꯒꯤꯅꯣ ꯍꯥꯏꯕꯒꯤ ꯋꯥꯍꯪ ꯑꯃ ꯂꯩ꯫ ꯋꯥꯍꯪꯁꯤ ꯂꯩꯕꯒꯤ ꯃꯔꯝꯗꯤ ꯃꯁꯤ ꯍꯪꯗ꯭ꯔꯤꯉꯩꯗ ꯑꯩꯈꯣꯏꯅ ꯉꯁꯥꯏꯒꯤ ꯗ꯭ꯔꯒꯀꯤ ꯄꯣꯠꯁꯤ ꯅꯩꯅꯕ ꯀꯥꯟꯗ ꯌꯥꯝꯅ ꯇꯣꯏ꯫ ꯑꯗꯣ ꯒꯣꯜꯗꯟ ꯇ꯭ꯔꯥꯏꯡꯒꯜꯁꯤ ꯀꯩꯅꯣ? ꯃꯥꯒꯤ ꯂꯥꯎꯁ, ꯀꯝꯕꯣꯗꯤꯌꯥ, ꯊꯥꯏꯂꯦꯟ, ꯃꯥꯒꯤ ꯂꯩꯔꯤꯕ ꯀꯟꯇ꯭ꯔꯤ ꯃꯌꯥꯝꯁꯤꯒꯤ ꯃꯔꯛꯇ ꯃꯥꯒꯤ ꯅꯦꯁꯅꯦꯜ ꯐꯣꯔꯁꯦꯁ ꯃꯌꯥꯝꯅ ꯆꯪꯕ ꯉꯝꯗꯅ ꯂꯩꯕ, ꯕꯔꯃꯤꯁ ꯐꯣꯔꯁꯦꯁꯅ ꯑꯣꯔ ꯂꯥꯎꯁꯀꯤ, ꯀꯝꯕꯣꯗꯤꯌꯥꯒꯤ ꯂꯩꯕ ꯃꯈꯣꯏ ꯃꯌꯥꯝꯁꯤꯒꯤ ꯏꯟꯗꯤꯌꯟ ꯃꯣꯏꯒꯤ ꯂꯥꯟꯃꯤ ꯍꯥꯏꯇꯥꯔꯦ, ꯅꯦꯁꯅꯦꯜ ꯑꯥꯔꯃꯤꯁꯤꯡꯁꯤꯅ ꯑꯦꯔꯤꯌꯥ ꯑꯣꯄꯔꯦꯠ ꯇꯧꯕ ꯉꯝꯗꯕ ꯃꯐꯝꯗꯅꯦꯕ ꯁꯤ ꯒꯣꯜꯗꯟ ꯇ꯭ꯔꯥꯏꯡꯒꯜ ꯂꯩꯔꯤꯁꯦ꯫ ꯑꯗꯨꯒ ꯃꯅꯤꯄꯨꯔꯗ ꯉꯁꯥꯏꯒꯤ ꯒꯣꯜꯗꯟ ꯇ꯭ꯔꯥꯏꯡꯒꯜꯁꯤ ꯇꯞꯅ ꯁꯤꯐ ꯇꯧꯔꯛꯏꯁꯤꯅ ꯃꯅꯤꯄꯨꯔꯗ ꯑꯁꯥꯝ ꯔꯥꯏꯐꯜ ꯂꯩꯇꯕ ꯃꯐꯝ ꯀꯥꯏ ꯂꯩꯒꯦ? ꯁꯤꯝꯄꯜ ꯀ꯭ꯋꯦꯁꯆꯟꯗꯤ, ꯍꯥꯟꯅ ꯃꯁꯤꯒꯤ ꯇꯣꯉꯥꯟ ꯇꯣꯉꯥꯟꯕꯁꯤꯡꯒꯤ ꯂꯝ ꯃꯌꯥꯝ ꯑꯃ ꯑꯩꯈꯣꯏꯒꯤ ꯑꯁꯥꯝ ꯔꯥꯏꯐꯜꯅ, ꯏꯟꯗꯤꯌꯥꯒꯤ ꯑꯥꯔꯃꯤꯅ ꯆꯪꯕ ꯉꯝꯗꯕ ꯃꯐꯝ ꯃꯌꯥꯝ ꯂꯩꯔꯝꯃꯤ꯫ ꯑꯗꯣ ꯍꯧꯖꯤꯛꯇꯤ ꯑꯩꯈꯣꯏꯅ ꯅꯍꯥꯟꯋꯥꯏ ꯇꯥꯕ ꯃꯇꯝꯗ ꯁꯖꯤꯛ ꯇꯝꯄꯥꯛ ꯑꯣꯏꯒꯦꯔꯥ, ꯇꯣꯉꯥꯟ ꯇꯣꯉꯥꯟ ꯖꯤꯔꯤ ꯂꯥꯏꯟ ꯑꯣꯏꯒꯦꯔꯥ, ꯀꯥꯡꯄꯣꯛꯄꯤ ꯍꯥꯏꯁꯤ ꯅꯛꯈ꯭ꯔꯕ ꯂꯝꯅꯤ꯫ ꯃꯤꯅꯤꯠ, ꯀꯩꯅꯣ, ꯃꯤꯅꯤꯠ 20 ꯐꯥꯗꯕ ꯂꯝꯅꯤ꯫ ꯑꯗꯒꯤ ꯎꯈ꯭ꯔꯨꯜꯒꯤ ꯅꯥꯀꯟꯗ ꯊꯪꯉꯤꯕ ꯃꯌꯥꯝꯁꯤꯡꯁꯤ ꯏꯟꯗꯤꯌꯥꯟ ꯑꯥꯔꯃꯤꯒꯤ ꯑꯦꯛꯁꯦꯁꯤꯕꯜ ꯑꯣꯏꯕ, ꯏꯟꯗꯤꯌꯥꯒꯤ ꯁ꯭ꯇꯦꯠ ꯐꯣꯔꯁꯦꯁ ꯑꯦꯛꯁꯦꯁꯤꯕꯜ ꯑꯣꯏꯕ, ꯍꯥꯏꯗꯤ ꯒꯣꯜꯗꯟ ꯇ꯭ꯔꯥꯏꯡꯒꯜꯅ ꯀꯗꯥꯏꯗ ꯇꯧꯕ, ꯃꯈꯣꯏꯒꯤ ꯅꯦꯁꯅꯦꯜ ꯐꯣꯔꯁꯦꯁꯅ ꯆꯪꯕ ꯉꯝꯗꯕ ꯃꯐꯝꯗꯨꯗ ꯒꯦꯡ ꯃꯌꯥꯝꯒꯤ ꯀꯥꯔꯇꯦꯜ, ꯏꯟꯇꯔꯅꯦꯁꯅꯦꯜ ꯒꯦꯡ ꯃꯌꯥꯝ, ꯃꯥꯒꯤ ꯗ꯭ꯔꯒꯀꯤ ꯀꯥꯔꯇꯦꯜ ꯃꯌꯥꯝꯗꯨꯅ ꯈꯨꯠꯂꯥꯏ ꯅꯨꯡꯉꯥꯏ ꯄꯥꯏꯔꯒ ꯑꯦꯔꯤꯌꯥꯁꯦ ꯃꯣꯏꯒꯤ ꯂꯤꯕꯔꯦꯇꯦꯗ ꯖꯣꯟꯒꯤ ꯃꯅꯨꯡꯗ ꯂꯩꯔꯦꯒ ꯍꯥꯏꯔꯀꯥꯟꯗ ꯇꯧꯕ ꯑꯗꯨꯒꯨꯝꯕ ꯗ꯭ꯔꯒꯀꯤ ꯀꯔꯕꯥꯔꯅꯦꯕ꯫ ꯑꯗꯣ ꯃꯅꯤꯄꯨꯔꯗ ꯇꯧꯔꯤꯁꯤꯅ ꯑꯁꯥꯝ ꯔꯥꯏꯐꯜ, ꯑꯗꯨ ꯏꯟꯗꯤꯌꯥꯒꯤ ꯑꯥꯔꯃꯤ, ꯁꯦ 57 ꯃꯥꯎꯟꯇꯦꯟ ꯗꯤꯕꯤꯖꯟ ꯂꯩꯕ, ꯃꯗꯨꯒꯤ ꯑꯀꯣꯏꯕꯒꯤ ꯑꯦꯔꯤꯌꯥ ꯀꯚꯔꯦꯖꯇ ꯂꯩꯕ ꯀꯧꯕ꯭ꯔꯨ ꯍꯤꯜꯁꯤꯕꯨ ꯀꯗꯥꯏꯗ ꯀꯌꯥꯝ ꯂꯥꯞꯅꯒꯦꯕ? ꯑꯗꯒꯤ ꯂꯩꯔꯤꯕ ꯃꯌꯥꯝꯁꯤꯒꯤ ꯂꯩꯔꯤꯕ ꯀꯨꯀꯤ, ꯑꯗꯨꯅ ꯁꯤꯒꯤ ꯉꯁꯥꯏ ꯀꯨꯀꯤ ꯈꯨꯠꯂꯥꯏ ꯄꯥꯏꯕ ꯁꯨ ꯃꯤꯂꯤꯇꯦꯟ 2005ꯇꯒꯤ ꯁꯨ ꯆꯠꯅꯔꯛꯄ ꯑꯗꯨꯁꯨ ꯃꯤꯌꯥꯝ ꯈꯪꯅꯗꯅ ꯑꯁꯥꯝ ꯔꯥꯏꯐꯜꯒ ꯁꯤꯀ꯭ꯔꯦꯠ ꯑꯦꯖꯦꯟꯗꯥꯗ ꯇꯧꯕ, ꯑꯗꯨꯒ 2008ꯇꯒꯤꯅ ꯃꯅꯤꯄꯨꯔ ꯒꯣꯔꯃꯦꯟ ꯌꯥꯎꯔꯒ ꯇꯧꯔꯛꯄ, ꯑꯗꯨꯒ ꯑꯗꯨꯒꯤ ꯃꯔꯨꯝꯗꯨꯗ ꯂꯩꯔꯤꯕ ꯀꯨꯀꯤꯒꯤ ꯃꯐꯝ 17, 18ꯗ ꯂꯩꯕ ꯗꯤꯖꯤꯒꯅꯦꯇꯦꯗ ꯀꯦꯝ ꯂꯩꯕ ꯑꯦꯔꯤꯌꯥꯁꯤꯡꯁꯤꯒꯤ ꯑꯀꯣꯏꯕꯗ ꯉꯥꯛꯇꯅꯦꯕ ꯑꯌꯥꯝꯕꯅ ꯁꯤꯒꯤ ꯑꯁꯥꯝ ꯔꯥꯏꯐꯜꯒꯤ, ꯑꯥꯔꯃꯤꯒꯤ ꯂꯩꯕ, ꯃꯣꯏꯅ ꯇꯣꯏꯅ ꯆꯠꯅꯕ꯫ ꯑꯗꯣ ꯍꯧꯖꯤꯛ ꯉꯔꯥꯡ ꯅꯍꯥꯟꯗ ZUF, Zeliangrong United ꯐ꯭ꯔꯟꯠꯅ ꯑꯩꯈꯣꯏꯒꯤ, ꯃꯈꯣꯏ, ꯑꯩꯈꯣꯏ ꯇꯃꯦꯡꯂꯣꯡꯒꯤ ꯑꯦꯔꯤꯌꯥꯗ, ꯁꯤꯒꯤ ꯀꯥꯡꯄꯣꯛꯄꯤ ꯑꯦꯔꯤꯌꯥꯗ ꯗ꯭ꯔꯒ ꯃꯌꯥꯝ ꯑꯃ ꯃꯩ ꯊꯥꯕ ꯍꯧꯔꯛꯄꯗꯨꯗꯒꯤ ꯑꯩꯈꯣꯏꯒꯤ ꯑꯁꯥꯝ ꯔꯥꯏꯐꯜꯅꯁꯨ ꯆꯠꯇꯅ ꯆꯠꯇꯅ ꯃꯩ ꯊꯥꯕꯒꯤ ꯑꯆꯧꯕ ꯄꯣꯠ ꯑꯃ ꯎꯏꯌꯦꯕ꯫ ꯁꯤ ꯅꯍꯥꯟꯗꯩ ꯇꯧꯕ ꯀꯩꯗꯧꯒꯦꯕ? ꯃꯣꯏꯅ ꯈꯪꯉꯤꯕꯅꯤ, ꯃꯩ GI ꯇꯦꯛꯇ ꯍꯧꯖꯤꯛꯇꯤ ꯂꯣꯏ ꯎꯔꯤꯅꯤ, ꯂꯣꯏꯅꯃꯛ ꯈꯪꯉꯤꯕꯅꯤ꯫ ꯚꯥꯔꯠ ꯁꯔꯀꯥꯔꯅ ꯁꯤꯒꯤ ꯂꯩꯔꯤꯕ ꯗ꯭ꯔꯒꯀꯤ ꯄꯣꯄꯤ ꯄ꯭ꯂꯥꯟꯇꯦꯁꯟ ꯑꯁꯤꯗꯒꯤ ꯂꯥꯛꯏꯕ ꯄꯩꯁꯥ ꯃꯌꯥꯝꯁꯤꯡꯁꯦ, ꯃꯁꯤꯒꯤ ꯄꯩꯁꯥꯁꯤꯒꯤ ꯇ꯭ꯔꯥꯟꯁꯄꯣꯔꯇꯦꯁꯟ ꯇꯧꯕꯗ ꯂꯩꯔꯤꯕ ꯆꯦꯛ ꯄꯣꯁ ꯃꯌꯥꯝꯁꯤꯗ ꯂꯩꯔꯤꯕ ꯑꯩꯈꯣꯏꯒꯤ ꯗꯣꯂꯥꯏ, ꯀꯩꯅꯣꯒꯤ, ꯕꯔꯃꯥ, ꯀꯩꯅꯣꯗꯒꯤ, ꯃꯣꯔꯦꯗꯒꯤꯅ ꯏꯝꯐꯥꯜ ꯐꯥꯎ ꯂꯥꯛꯄꯗ ꯂꯩꯔꯤꯕ ꯆꯦꯛ ꯄꯣꯁ ꯃꯌꯥꯝꯁꯤ ꯀꯌꯥꯝ ꯌꯥꯝꯒꯦꯕ? ꯁꯤꯒꯤ ꯆꯦꯛ ꯄꯣꯁ ꯃꯌꯥꯝꯁꯤ ꯐꯝꯍꯟꯗꯅ, ꯂꯦꯞꯍꯟꯗꯅ, ꯁ꯭ꯀꯦꯟ ꯇꯧꯗꯅ, ꯆꯦꯛ ꯇꯧꯔꯤꯕ ꯃꯌꯥꯝꯁꯤꯡꯁꯤ ꯃꯁꯤ ꯐꯥꯎꯗꯅ ꯗ꯭ꯔꯒ ꯃꯌꯥꯝꯁꯤꯡꯁꯤ ꯄꯨꯕ ꯌꯥꯕ ꯅꯠꯇꯦꯕ꯫ ꯃꯁꯤꯅ ꯇꯥꯛꯏꯁꯤ ꯀꯩꯅꯣ ꯍꯥꯏ ꯀꯥꯟꯗ, ꯉꯁꯥꯏꯒꯤ ꯗ꯭ꯔꯒ ꯃꯌꯥꯝ ꯑꯃ ꯂꯩꯕꯁꯦ, ꯃꯃꯥꯡꯗꯁꯨ ꯑꯩꯈꯣꯏꯒꯤ ꯑꯁꯥꯝ ꯔꯥꯏꯐꯜꯒꯤ ꯃꯤ ꯃꯌꯥꯝ ꯑꯃ ꯃꯀꯣꯛ ꯆꯧꯙꯨꯔꯤ, ꯑꯩꯈꯣꯏꯒꯤ PRO ꯃꯌꯥꯝ ꯐꯥꯏ ꯈꯣꯠꯂꯦꯅ ꯍꯥꯏꯔꯤꯕ, ꯃꯁꯤꯗ ꯏꯂꯤꯠ ꯃꯌꯥꯝ ꯌꯥꯎꯗꯣꯏꯅꯤ꯫ ꯃꯁꯤꯗꯤ ꯀꯝꯃ꯭ꯌꯨꯅꯤꯇꯤꯒꯤ ꯋꯥ ꯅꯠꯇꯦ꯫ ꯑꯩꯈꯣꯏꯒꯤ ꯂꯩꯔꯤꯕ ꯀꯝꯃ꯭ꯌꯨꯅꯤꯇꯤ ꯃꯌꯥꯝꯁꯤꯡ, ꯏꯂꯤꯠꯁ ꯃꯌꯥꯝꯁꯤꯡ, ꯄꯣꯂꯤꯇꯤꯁꯤꯌꯟ ꯃꯌꯥꯝꯁꯤꯡꯁꯨ ꯗ꯭ꯔꯒꯇ ꯆꯦꯟꯅꯩ ꯈꯣꯠꯅꯩ ꯍꯥꯏꯗꯅ ꯏꯁꯨ ꯃꯌꯥꯝ ꯑꯃ ꯂꯩꯔꯤꯁꯤꯅꯤ꯫ ꯍꯣꯏ, ꯁꯤꯒꯤ ꯇꯁꯦꯡꯅ ꯅꯝꯕꯔ 4 ꯍꯥꯏꯔꯤꯕ ꯄꯣꯠꯁꯤꯒꯤ ꯄꯨꯔꯥ ꯄ꯭ꯔꯣꯁꯦꯁ ꯇꯧꯔꯕ ꯄꯣꯠꯁꯤꯒꯤ ꯕꯤꯖꯤꯅꯦꯁꯁꯤꯒ ꯄꯣꯄꯤ ꯄ꯭ꯂꯥꯟꯇꯦꯁꯟꯒꯤ ꯄꯣꯠꯁꯤꯒ ꯈꯦꯠꯅꯔꯝꯕꯗꯤ ꯌꯥꯏ꯫ ꯑꯗ ꯄꯣꯄꯤ ꯄ꯭ꯂꯥꯟꯇꯦꯁꯟꯒꯤ ꯄꯣꯠꯁꯤꯗꯤ ꯄꯨꯔꯥ ꯑꯣꯏꯅ ꯎꯕ, ꯅꯝꯕꯔ ꯗ꯭ꯔꯒꯇꯨꯗꯤ ꯒꯥꯔꯤꯗ ꯀꯩꯗ ꯀꯅꯥꯗ ꯄꯦꯀꯦꯠꯇ ꯀꯤꯂꯣ 1-2, ꯍꯦꯔꯣꯏꯟ 1-2 ꯐꯥꯕ ꯈꯣꯠꯄꯅꯤꯅ ꯃꯗꯨꯒꯤ ꯄꯣꯠꯇꯨ ꯃꯅꯨꯡꯗ ꯇꯨꯃꯤꯟꯅ ꯑꯣꯄꯔꯦꯁꯟ ꯇꯧꯕꯅꯤꯅ ꯂꯧꯕ ꯌꯥꯏꯑꯕ꯫ ꯑꯗꯨꯒ ꯄꯣꯄꯤ ꯄ꯭ꯂꯥꯟꯇꯦꯁꯟ ꯍꯥꯏꯁꯤꯗꯤ ꯆꯤꯡꯃꯥꯏ ꯆꯤꯡꯃꯥꯏꯁꯤ ꯄꯣꯄꯤ ꯊꯥꯔꯦꯅ ꯎꯔꯤꯅꯦꯕ꯫ ꯑꯁꯥꯝ ꯔꯥꯏꯐꯜ ꯀꯦꯝ ꯂꯩꯔꯤꯕ ꯃꯌꯥꯝꯁꯤꯅ ꯎꯔꯤꯅꯤ, ꯀꯨꯀꯤ ꯂꯥꯜꯍꯧꯕꯁꯤꯡꯒꯤ ꯂꯩꯕ ꯗꯤꯁꯇ꯭ꯔꯤꯛ ꯀꯦꯝ ꯃꯌꯥꯝꯁꯤꯅ ꯎꯔꯤꯅꯤ꯫ ꯃꯗꯨꯅ ꯇꯥꯛꯏꯁꯤ ꯀꯩꯅꯣ ꯍꯥꯏ ꯀꯥꯟꯗ, ꯏꯟꯗꯥꯏꯔꯦꯛꯂꯤ ꯄꯣꯄꯤ ꯄ꯭ꯂꯥꯟꯇꯦꯁꯟꯁꯦ ꯃꯅꯤꯄꯨꯔꯗ ꯑꯦꯁ ꯑꯦ ꯄꯣꯂꯤꯁꯤ ꯑꯃ ꯑꯣꯏꯅ ꯁ꯭ꯇꯦꯠꯅ ꯃꯁꯤ ꯅꯦꯒ꯭ꯂꯦꯛ ꯇꯧꯔꯒ ꯃꯁꯤ ꯇꯧꯍꯟꯕꯒꯤ ꯑꯣꯔ ꯇꯧꯅꯅꯕꯒꯤ ꯄꯣꯠꯇꯨ ꯉꯁꯥꯏꯒꯤ ꯀꯨꯀꯤ ꯂꯥꯜꯍꯧꯕꯁꯤꯡꯗꯨꯒ ꯚꯥꯔꯠ ꯁꯔꯀꯥꯔꯒ ꯃꯔꯤ ꯂꯩꯅꯕꯗꯨꯅ ꯍꯦꯟꯅ ꯃꯔꯨ ꯑꯣꯏ꯫ ꯃꯔꯝꯗꯤ ꯃꯈꯣꯏꯁꯤꯡꯁꯤꯗꯤ ꯚꯥꯔꯠ ꯁꯔꯀꯥꯔꯒꯤ ꯐꯣꯔꯁ ꯑꯃ ꯑꯣꯏꯅ ꯇꯣꯉꯥꯟ ꯇꯣꯉꯥꯟꯕ ꯑꯣꯄꯔꯦꯁꯟ ꯀꯌꯥꯗ ꯁꯤꯖꯤꯟꯅꯒꯗꯧꯕ, ꯃꯇꯦꯡ ꯄꯥꯡꯒꯗꯧꯕ, ꯃꯈꯣꯏꯅ ꯂꯣꯖꯤꯁꯇꯤꯛ ꯁꯄꯣꯔꯠ ꯀꯌꯥ ꯄꯤꯒꯗꯧꯕ, ꯃꯈꯣꯏꯅ ꯃꯐꯝ ꯀꯌꯥ ꯑꯃ ꯒꯥꯏꯗ ꯇꯧꯒꯗꯧꯔꯤꯕ, ꯑꯗꯨꯒꯤ ꯄꯣꯠꯁꯤ as a part of the counter insurgency operationꯒꯤ part ꯑꯃ ꯑꯣꯏꯅ ꯃꯈꯣꯏꯁꯤ ꯆꯠꯅꯔꯛꯄꯅꯤꯅ, ꯃꯈꯣꯏꯁꯤꯡꯁꯤ ꯃꯈꯣꯏꯅ, ꯑꯩꯈꯣꯏꯒꯤ ꯀꯩꯅꯣꯗꯨꯅ ꯍꯥꯏꯔꯤꯗꯨꯅꯤ, ꯑꯩꯈꯣꯏꯒꯤ ꯄꯥꯎꯂꯤꯅ, ꯃꯥꯏ ꯃꯃꯤꯡꯗꯨ ꯀꯔꯤ, ꯀꯩꯅꯣꯒꯤ, ꯑꯩꯈꯣꯏ KNOꯒꯤ ꯁ꯭ꯄꯣꯛꯁ ꯄꯔꯁꯟꯗꯨꯅ ꯍꯥꯏꯔꯤꯗꯨꯅꯤ, ꯃꯈꯣꯏꯗ ꯄꯤꯔꯤꯕ ꯁ꯭ꯇꯥꯏꯄꯦꯟꯁꯦ ꯁꯤꯁꯤꯅꯗꯤ ꯃꯈꯣꯏ ꯀꯩꯅꯣ ꯇꯧꯕ ꯉꯝꯗꯦ, ꯃꯈꯣꯏꯒꯤ ꯂꯩꯔꯤꯕ ꯀꯦꯗꯔꯁꯤꯡ ꯑꯁꯤ ꯁꯁꯇꯦꯟ ꯇꯧꯕ ꯉꯝꯗꯦ꯫ ꯑꯗꯨꯅ ꯂꯩꯔꯤꯕ ꯀꯦꯗꯔ ꯃꯌꯥꯝꯁꯤꯡꯁꯤꯒꯤ ꯁꯁꯇꯦꯟ ꯇꯧꯅꯅꯕꯒꯤꯗꯃꯛꯇ ꯇꯣꯉꯥꯟꯕ ꯕꯤꯖꯤꯅꯦꯁ ꯑꯃ ꯏꯟꯗꯥꯏꯔꯦꯛꯂꯤ ꯃꯈꯣꯏꯅ ꯇꯧꯕꯗ ꯋꯥ ꯉꯥꯡꯗꯕ, ꯇꯨꯃꯤꯟꯅ, "ꯑꯦ, ꯑꯩꯈꯣꯏ ꯌꯦꯡꯁꯤꯟꯅꯔꯣꯏ, ꯈꯣꯠꯆꯤꯟꯅꯔꯣꯏ" ꯍꯥꯏꯕꯒꯤ ꯃꯅꯨꯡꯗꯕ ꯌꯥꯎꯔꯤ꯫ ꯑꯗꯨꯅ ꯗ꯭ꯔꯒꯀꯤ ꯄꯣꯄꯤ ꯄ꯭ꯂꯥꯟꯇꯦꯁꯟꯁꯦ ꯍꯦꯟꯒꯠꯂꯛꯄꯁꯤꯒ ꯁꯨ ꯃꯤꯂꯤꯇꯦꯟꯁꯤꯡꯒ ꯒꯚꯔꯟꯃꯦꯟ ꯑꯣꯐ ꯏꯟꯗꯤꯌꯥꯒ ꯁ꯭ꯇꯦꯠ ꯒꯚꯔꯟꯃꯦꯟꯒ ꯂꯩꯅꯔꯤꯕ ꯃꯔꯤꯁꯤꯒ ꯃꯔꯤꯁꯤ ꯌꯥꯝ ꯂꯩꯅꯩ꯫ ꯑꯗꯨꯅ ꯇꯁꯦꯡꯅ ꯄꯣꯄꯤ ꯄ꯭ꯂꯥꯟꯇꯦꯁꯟꯒꯤ ꯂꯩꯕ ꯑꯦꯔꯤꯌꯥꯁꯤꯡꯁꯦ ꯇꯁꯦꯡꯅ ꯊꯨꯒꯥꯏꯒꯦ ꯍꯥꯏꯕ ꯃꯇꯝꯗ, ꯍꯧꯖꯤꯛ ꯉꯁꯤꯐꯥꯎꯗ ꯀꯨꯀꯤ ꯂꯥꯜꯍꯧꯕ ꯑꯝꯇꯅ, KNOꯅ, KNA ꯂꯥꯟꯃꯤ ꯑꯝꯇꯅ ꯗ꯭ꯔꯒꯀꯤ ꯄꯣꯄꯤ ꯃꯩ ꯊꯥꯔꯦ ꯍꯥꯏꯕ ꯊꯦꯡꯅꯈ꯭ꯔꯕ ꯈꯕꯔꯗ, ꯇꯥꯃꯣ? ꯇꯥꯃꯣꯒꯤ ꯀꯨꯏꯔ ꯖꯔꯅꯦꯂꯤꯁ ꯑꯣꯏꯔꯕꯅꯤ, ꯑꯩꯈꯣꯏꯁꯨ ꯂꯩꯔꯤ ꯆꯍꯤ 20ꯃꯨꯛ ꯁꯤꯗꯩꯁꯤꯗ꯫ ꯍꯧꯖꯤꯛ JUFꯅ ꯇꯧꯔꯛꯏꯕ ꯁꯨꯃꯥꯏꯅ ꯀꯨꯀꯤ ꯂꯥꯜꯍꯧꯕ ꯑꯝꯇꯅ, ꯑꯩꯈꯣꯏ ꯃꯅꯤꯄꯨꯔꯒꯤ ꯂꯥꯜꯍꯧꯕꯁꯤꯡꯗꯨꯗꯤ ꯑꯥꯏꯟꯅ ꯌꯥꯗꯕ ꯀꯥꯡꯕꯨꯅꯤ, ꯃꯣꯏꯗꯤ ꯃꯐꯝꯗꯨꯗꯩ ꯇꯧꯊꯣꯛꯈ꯭ꯔꯦꯅ ꯍꯥꯏꯔꯦꯀꯣ꯫ ꯃꯣꯏꯗꯤ ꯑꯥꯏꯟꯅ ꯌꯥꯗꯕꯅꯦꯅ꯫ ꯑꯗꯣ ꯃꯣꯏꯒꯤ ꯋꯥꯔꯤ ꯁꯥꯟꯅꯔꯤꯕ ꯀꯨꯀꯤ ꯀꯦꯝ ꯂꯩꯔꯤꯕꯁꯤꯡꯗꯨꯅ ꯃꯣꯏꯒꯤ ꯑꯀꯣꯏꯕꯗ ꯐꯣꯔ ꯗ꯭ꯔꯒꯀꯤ ꯄꯣꯄꯤ ꯌꯥꯟꯊꯠꯂꯦꯕ ꯇꯥꯈ꯭ꯔꯕ ꯃꯌꯥꯝ? ꯇꯥꯗꯦꯗꯅꯀꯣ꯫ ꯃꯁꯤꯅ ꯇꯥꯛꯏꯁꯤ ꯇꯁꯦꯡꯅ ꯍꯥꯏꯕꯗ it's a policy꯫ ꯑꯗꯣ ꯉꯁꯥꯏ ꯑꯩꯅ ꯍꯥꯏꯖꯕꯗꯣ, ꯒꯣꯜꯗꯟ ꯇ꯭ꯔꯥꯏꯡꯒꯜꯗ ꯂꯩꯕ ꯑꯦꯔꯤꯌꯥꯁꯤꯗꯤ ꯃꯣꯏꯒꯤ ꯅꯦꯁꯅꯦꯜ ꯑꯥꯔꯃꯤꯅ ꯆꯪꯕ ꯉꯝꯗꯕ ꯃꯐꯝꯗ ꯒꯦꯡ ꯃꯌꯥꯝꯅ ꯇꯧꯕ ꯊꯕꯛꯅꯦꯕ꯫ ꯑꯗꯣ ꯃꯅꯤꯄꯨꯔꯗ ꯇꯧꯔꯤꯕ ꯄꯣꯠꯁꯤꯅ ꯑꯁꯥꯝ ꯔꯥꯏꯐꯜꯁꯤꯡꯒꯤ ꯑꯦꯔꯤꯌꯥ ꯀꯚꯔ ꯑꯣꯏꯕ ꯑꯦꯔꯤꯌꯥꯗ, ꯁ꯭ꯇꯦꯠ ꯄꯨꯂꯤꯁꯀꯤ ꯀꯚꯔ ꯑꯦꯔꯤꯌꯥꯗ, ꯑꯗꯨꯒ ꯑꯩꯈꯣꯏꯒꯤ ꯂꯩꯔꯤꯕ ꯏꯟꯗꯤꯌꯟ ꯑꯥꯔꯃꯤꯒꯤ ꯀꯚꯔ ꯑꯦꯔꯤꯌꯥꯗ, ꯀꯨꯀꯤ ꯂꯥꯜꯍꯧꯕꯁꯤꯡꯅ ꯗꯣꯃꯤꯅꯦꯠ ꯇꯧꯕ ꯑꯦꯔꯤꯌꯥꯁꯤꯡꯗ ꯇꯧꯕ ꯄꯣꯄꯤ ꯄ꯭ꯂꯥꯟꯇꯦꯁꯟꯅꯦꯕ꯫ ꯑꯗꯨꯅ ꯃꯁꯤ ꯊꯤꯡꯉꯨꯕꯗꯒꯤ, ꯅꯠꯇ꯭ꯔꯒ ꯃꯁꯤ ꯊꯤꯡꯅꯕ ꯍꯣꯠꯅꯔꯛꯄꯗꯒꯤ, ꯃꯗꯨꯗꯒꯤ ꯂꯥꯛꯏꯕ ꯏꯟꯀꯝꯗꯨꯗ ꯑꯀꯥꯏꯕ ꯂꯥꯛꯄꯗꯨꯗꯒꯤ, ꯃꯁꯤꯒꯤ ꯄꯣꯠꯁꯤ ꯃꯈꯣꯏꯗ ꯑꯆꯧꯕ ꯊ꯭ꯔꯦꯠ ꯑꯃ ꯂꯥꯛꯑꯦ ꯍꯥꯏꯗꯨꯅ ꯃꯩꯇꯩꯁꯤꯡꯒꯤ ꯑꯣꯏꯅ ꯇꯛꯈꯥꯏꯔꯛꯅꯕ ꯑꯦꯇꯦꯛ ꯇꯧꯔꯛꯄꯅꯤ꯫ ꯍꯣꯏ, ꯃꯁꯤꯒꯤ ꯃꯇꯥꯡꯗ ꯑꯩꯈꯣꯏꯅ chief minister, former chief minister ꯑꯣꯏꯔꯝꯕ ꯁ꯭ꯔꯤ ꯕꯤꯔꯦꯟ ꯁꯤꯡꯅ ꯋꯥꯔ ꯑꯣꯟ ꯗ꯭ꯔꯒ ꯇꯧꯔꯛꯄ ꯃꯇꯝꯗ ꯑꯩꯈꯣꯏ ꯃꯌꯥꯝ ꯐꯩꯌꯦꯅ ꯍꯥꯏꯅꯈꯤꯕ ꯂꯩ꯫ ꯑꯗꯨꯕꯨ ꯃꯍꯥꯛꯀꯤ ꯑꯁꯣꯏꯕꯁꯤꯅ, ꯃꯥꯅ ꯏꯅꯤꯁꯤꯌꯦꯠ ꯇꯧꯔꯤꯁꯨ ꯐꯔꯦ, ꯃꯍꯥꯛꯅ ꯇꯤꯝ ꯑꯃ ꯑꯣꯏꯅ ꯃꯁꯤ ꯇꯧꯔꯦꯅ ꯐꯩ ꯍꯥꯏꯔꯒꯁꯨ, ꯃꯗꯨꯒꯤ ꯄꯣꯠꯇꯨꯅ ꯊꯣꯛꯂꯛꯑꯀꯥꯟꯗ ꯃꯥꯒꯤ ꯂꯥꯛꯏꯕ ꯃꯥꯒꯤ ꯏꯝꯄꯦꯛꯇꯣ ꯌꯥꯝ ꯆꯥꯎꯅ ꯏꯔꯥꯡꯁꯤ ꯂꯥꯛꯑꯀꯥꯟꯗ ꯃꯔꯛꯇ ꯃꯥꯅ ꯄꯨꯔꯥ ꯊꯥꯗꯣꯛꯑꯒ ꯆꯠꯈꯤꯕꯗꯣ, ꯑꯦꯗꯃꯤꯅꯤꯁꯇ꯭ꯔꯦꯁꯟꯒꯤ ꯃꯇꯥꯡꯗ ꯑꯃ ꯑꯣꯏꯒꯦꯔꯥ, ꯅꯪꯒꯤ ꯂꯩꯔꯤꯕ ꯄꯣꯠꯁꯤꯗꯩꯁꯤꯗ, ꯁꯝꯅ ꯍꯥꯏꯔꯕꯗ ꯁꯨ ꯃꯤꯂꯤꯇꯦꯟꯒꯤ ꯑꯣꯏꯔꯁꯨ, ꯑꯃ ꯁꯤꯒꯤꯗꯤ ꯑꯦꯗꯃꯤꯅꯤꯁꯇ꯭ꯔꯦꯁꯟꯗꯤ ꯊꯦꯡꯅꯒꯗꯧꯕ ꯄꯣꯠꯅꯦꯕ꯫ ꯏꯟꯗꯤꯌꯥ ꯚꯥꯔꯠ ꯁꯔꯀꯥꯔꯗ ꯃꯅꯤꯄꯨꯔ ꯑꯦꯁꯦꯝꯕ꯭ꯂꯤꯅ ꯁꯨ ꯑꯦꯛꯁꯇꯦꯟ ꯇꯧꯕ ꯌꯥꯔꯣꯏꯅ ꯍꯥꯏꯕꯁꯤ ꯏꯍꯥꯟ ꯍꯥꯟꯕ ꯀꯦꯕꯤꯅꯦꯠ ꯂꯧꯔꯤꯁꯤ ꯆꯤꯐ ꯃꯤꯅꯤꯁꯇꯔ ꯕꯤꯔꯦꯟꯒꯤ ꯒꯚꯔꯟꯃꯦꯟꯠꯁꯤꯅ ꯃꯥꯔꯆꯀꯤ ꯊꯥꯗ ꯂꯧꯔꯤꯅꯦꯕ꯫ ꯁꯨ ꯂꯧꯊꯣꯛꯀꯅꯤ ꯍꯥꯏꯔꯤꯕ ꯀꯩꯅꯣꯁꯦ, ꯂꯥꯜꯍꯧꯕ ꯂꯨꯞ ꯑꯅꯤꯁꯦ ꯃꯣꯏꯒꯤ ꯑꯣꯔꯒꯅꯥꯏꯖꯦꯁꯟꯁꯦ ꯐꯣꯔꯦꯟ ꯌꯥꯎꯋꯦꯅ꯫ ꯃꯅꯤꯄꯨꯔ ꯒꯣꯔꯃꯦꯟꯅ ꯏꯍꯥꯟ ꯍꯥꯟꯅ ꯂꯧꯕ ꯋꯥꯔꯦꯞꯇꯨꯒꯤ ꯃꯇꯨꯡꯗꯒꯤ ꯀꯨꯀꯤ ꯂꯥꯜꯍꯧꯕꯁꯤꯡꯗꯨꯅ ꯃꯩꯇꯩꯁꯤꯡꯗ ꯑꯇꯝꯅꯅ ꯑꯦꯇꯦꯛ ꯇꯧꯕ ꯍꯧꯔꯛꯏꯕꯅꯤ꯫ ꯑꯗꯨ ꯑꯣꯏꯇꯥꯔꯗꯤ ꯃꯅꯤꯄꯨꯔ ꯒꯣꯔꯃꯦꯟꯅ ꯂꯩꯔꯤꯕ ꯃꯈꯣꯏꯅ ꯂꯧꯈꯤꯕ ꯋꯥꯔꯦꯞꯇꯣ ꯐꯨꯜ ꯏꯝꯄ꯭ꯂꯤꯃꯦꯟ ꯇꯧꯅꯕ ꯍꯣꯠꯅꯕꯗ ꯃꯣꯗꯤꯒ ꯚꯥꯔꯠ ꯁꯔꯀꯥꯔꯒ ꯗꯦꯜꯂꯤꯒ ꯊꯦꯡꯅꯔꯀꯥꯟꯗ, "ꯑꯦ, ꯁꯤꯒꯤ ꯁꯨꯒꯤ ꯄꯣꯠꯁꯤ ꯌꯥꯔꯣꯏꯅ" ꯃꯣꯏꯅ ꯃꯨꯛꯅꯕꯒꯤ ꯃꯍꯨꯠꯇ ꯀꯦꯕꯤꯅꯦꯠ ꯗꯤꯁꯤꯖꯟ ꯂꯧꯈ꯭ꯔꯦ, ꯁꯔꯀꯥꯔ ꯇꯧꯖꯅꯨ ꯍꯥꯏꯔꯀꯥꯟꯗ ꯂꯥꯟꯁꯤ ꯍꯧꯔꯒ ꯇꯪꯈꯥꯏ ꯆꯜꯂꯛꯄ ꯍꯧꯕꯗꯒꯤ ꯂꯩꯔꯤꯕ ꯂꯩꯉꯥꯛꯁꯤꯡꯁꯤꯅ ꯂꯩꯉꯥꯛ ꯀꯥꯏꯗꯅꯕꯗꯪ ꯍꯣꯠꯅꯕ, ꯑꯗꯨꯒ ꯂꯩꯔꯤꯕ ꯗꯦꯜꯂꯤꯒ ꯅꯛꯅꯐꯝ ꯊꯣꯛꯄ, ꯉꯥꯡꯅꯐꯝ ꯊꯣꯛꯄ, ꯃꯨꯛꯅꯐꯝ ꯊꯣꯛꯄ, "ꯑꯦ, ꯁꯤꯗꯤ ꯑꯩꯈꯣꯏ ꯂꯝꯁꯤ ꯀꯥꯏꯒꯅꯤ, ꯃꯁꯤ ꯅꯈꯣꯏꯅ ꯊꯤꯡꯒꯗꯧꯅꯤ" ꯍꯥꯏꯗꯅ ꯇꯧꯕꯒꯤ ꯃꯍꯨꯠꯇ ꯃꯍꯥꯛꯅ ꯃꯗꯨꯒꯤ ꯂꯣꯏꯁꯤꯜꯂꯛꯄ ꯁ꯭ꯇꯦꯖꯇ ꯑꯍꯥꯟꯕꯗ ꯃꯥꯒꯤ ꯄꯣꯂꯤꯁꯤ ꯃꯌꯥꯝꯅ ꯐꯩꯌꯦꯅ ꯍꯥꯏꯔꯒꯁꯨ, ꯃꯇꯨꯡꯗꯗꯤ ꯑꯃꯤꯠ ꯁꯥꯍꯅ, ꯑꯩꯈꯣꯏꯒꯤ ꯀꯩꯅꯣꯅ, ꯃꯣꯗꯤꯅ ꯇꯧꯔꯛꯄ ꯊꯕꯛ ꯈꯨꯗꯤꯡꯃꯛꯇ ꯆꯤꯐ ꯃꯤꯅꯤꯁꯇꯔꯅ ꯑꯩꯈꯣꯏꯒꯤ ꯃꯣꯗꯤꯒ ꯑꯝꯇ ꯎꯅꯕ ꯐꯪꯈꯤꯗꯦ, ꯑꯦꯄꯣꯏꯟꯃꯦꯟ ꯑꯃ ꯂꯧꯕ ꯉꯝꯈꯤꯗ꯭ꯔꯤꯕꯅꯦꯕ ꯆꯤꯐ ꯃꯤꯅꯤꯁꯇꯔ ꯑꯣꯏꯅꯀꯣ꯫ ꯃꯁꯤꯗꯅꯤ ꯑꯩꯈꯣꯏꯅ ꯃꯉꯣꯟꯗ ꯁꯥꯎꯈꯤꯕꯁꯤꯅ, ꯃꯥꯅ ꯑꯩꯈꯣꯏ ꯑꯄꯨꯟꯕ ꯐꯣꯔꯁ ꯑꯃ ꯇꯧꯔꯀꯥꯟꯗ ꯗꯦꯜꯂꯤꯒ ꯊꯦꯡꯅꯒꯗꯕ ꯄꯣꯠꯅꯦꯕ ꯁꯤꯗꯤ꯫ ꯗ꯭ꯔꯒꯁꯤꯁꯨ ꯑꯁꯥꯝ ꯔꯥꯏꯐꯜꯅ ꯂꯩꯕ ꯑꯦꯗꯃꯤꯅꯤꯁꯇ꯭ꯔꯦꯇꯤꯚꯂꯤ ꯊꯦꯡꯅꯒꯗꯕ ꯄꯣꯠꯅꯤ, ꯑꯩꯈꯣꯏ ꯀꯝꯃ꯭ꯌꯨꯅꯤꯇꯤ ꯑꯣꯏꯅ ꯆꯩꯁꯟꯅꯔꯒ ꯇꯧꯒꯗꯕ ꯄꯣꯠ ꯅꯠꯇꯦ꯫ ꯑꯗꯨꯒ ꯁꯤꯒꯤ ꯊꯦꯡꯅꯒꯗꯧꯔꯤꯕ ꯄꯣꯠꯁꯤꯗꯤ ꯗꯦꯜꯂꯤꯒ ꯊꯦꯡꯅꯒꯗꯧꯕ ꯄꯣꯠꯅꯦꯕ꯫ ꯃꯁꯤꯅꯤ, ꯃꯁꯤꯗꯅꯤ, ꯃꯁꯤꯒꯤ ꯄꯣꯠ ꯊꯦꯡꯅꯕ ꯉꯝꯈꯤꯗꯕ, ꯃꯥꯅ ꯑꯗꯨꯝ ꯂꯣꯏꯁꯤꯜꯂꯛꯄ ꯃꯇꯝꯗ, "ꯑꯦ, ꯁꯤ ꯌꯥꯔꯣꯏ, ꯁꯤꯒꯤ ꯄꯣꯠꯁꯤ ꯌꯥꯔꯣꯏ, ꯑꯩꯅ ꯆꯤꯐ ꯃꯤꯅꯤꯁꯇꯔ ꯑꯣꯏꯔꯤꯉꯩꯗ ꯁꯤ ꯇꯧꯕ ꯌꯥꯔꯣꯏ, ꯁꯤ ꯑꯦꯛꯁꯇꯦꯟ ꯇꯧꯕ ꯌꯥꯔꯣꯏ, ꯑꯦꯛꯁꯇꯦꯟ ꯇꯧꯔꯒꯗꯤ ꯁꯨꯃꯥꯏꯅ ꯇꯧꯅꯤ, ꯁꯤ ꯇꯧꯅꯤ, ꯑꯩꯈꯣꯏ ꯃꯤꯌꯥꯝꯁꯦ, ꯑꯩꯈꯣꯏꯒꯤ ꯂꯩꯕ ꯃꯤꯌꯥꯝꯁꯦ ꯌꯥꯔꯣꯏ, ꯑꯩ ꯑꯩꯈꯣꯏ ꯐꯝꯗꯒꯤ ꯇꯣꯛꯀꯅꯤ, ꯑꯃ ꯇꯧꯒꯅꯤ, ꯑꯩꯅ ꯁꯤꯒꯤ ꯄꯥꯝꯕꯁꯤ ꯌꯥꯔꯣꯏ" ꯍꯥꯏꯗꯅ ꯇꯧꯗꯕꯗꯒꯤ ꯉꯁꯥꯏꯒꯤ "ꯌꯦꯁ ꯁꯥꯔ" ꯍꯥꯏꯗꯅ ꯂꯥꯛꯄ ꯄꯣꯠꯇꯨꯗꯒꯤ ꯑꯩꯈꯣꯏꯒꯤ ꯏꯔꯥꯡꯁꯤꯁꯨ ꯍꯦꯟꯅ ꯂꯨꯁꯤꯜꯂꯛꯈꯤꯕꯅꯤ꯫ ꯂꯥꯁꯇ ꯁꯤꯖꯤꯟꯅꯕ ꯌꯥꯕ ꯁꯤꯖꯤꯟꯅꯔꯀꯥꯟꯗ, ꯑꯩꯈꯣꯏ ꯆꯨꯍꯤꯡꯁꯦ ꯁꯨꯝꯗꯣꯛꯑꯀꯥꯟꯗ ꯂꯣꯏꯅꯃꯛ ꯊꯨꯒꯥꯏꯕ ꯌꯥꯕ ꯊꯨꯒꯥꯏꯔꯦ ꯍꯥꯏꯔꯀꯥꯟꯗ, ꯃꯥꯒꯤ "ꯅꯪ ꯔꯤꯖꯥꯏꯟ ꯇꯧꯔꯣꯅ" ꯍꯥꯏꯔꯀꯥꯟꯗ ꯔꯤꯖꯥꯏꯟ ꯇꯧꯈꯤꯗꯨꯅꯤ꯫ ꯔꯤꯖꯥꯏꯟꯁꯨ ꯀꯩꯗꯧꯕꯩ ꯇꯧꯗꯦ? ꯍꯥꯟꯅ ꯑꯗꯨꯛ ꯀꯨꯏꯅ ꯇꯧꯗ꯭ꯔꯒ ꯀꯩ ꯇꯧꯔꯣꯏꯗꯣꯏ? "ꯑꯩ ꯇꯧꯕ ꯌꯥꯔꯣꯏ, ꯑꯩꯒꯤ ꯂꯩꯕꯥꯛ ꯀꯥꯏꯕ ꯌꯥꯗ꯭ꯔꯤ, ꯑꯩ ꯀꯩꯒꯤ ꯔꯤꯖꯥꯏꯟ ꯇꯧꯗꯣꯏꯅꯣ? ꯔꯤꯖꯥꯏꯟ ꯇꯧꯒꯦ ꯍꯥꯏ ꯇꯥꯔꯗꯤ ꯅꯣꯏ ꯂꯧꯊꯣꯛꯎ, ꯃꯤꯌꯥꯝꯅ ꯏꯇꯤꯍꯥꯁꯅ ꯁꯥꯈꯤ ꯑꯣꯏꯁꯅꯨ꯫ ꯑꯩꯗꯤ ꯏꯁꯥꯅ ꯔꯤꯖꯥꯏꯟ", ꯀꯩꯗꯧꯕꯩ ꯔꯤꯖꯥꯏꯅꯦꯁꯟ ꯄꯤꯔꯤꯅꯣ ꯃꯥꯅ? ꯆꯍꯤ 2 ꯃꯈꯥꯏꯗꯨꯗ, "ꯑꯦ, ꯅꯣꯏ ꯂꯧꯊꯣꯛꯀꯦꯒꯗꯤ ꯂꯧꯊꯣꯛꯎ, ꯑꯩꯈꯣꯏꯅ ꯇꯧꯔꯤꯕ ꯊꯕꯛꯁꯤꯗ ꯀꯩ ꯑꯔꯥꯟꯕ ꯂꯩ? ꯗ꯭ꯔꯒꯀꯤ ꯄꯣꯠꯁꯤꯗꯤ ꯁꯤꯅꯤ, ꯑꯩꯈꯣꯏꯅ ꯇꯧꯔꯤꯕ ꯊꯕꯛꯁꯤ ꯑꯆꯨꯝꯕ ꯄꯣꯠ ꯅꯠꯇꯦ, ꯅꯈꯣꯏꯅ ꯇꯧꯕꯁꯤꯅ ꯁꯤꯅꯤ ꯁꯨ ꯂꯧꯊꯣꯛꯏ ꯁꯤꯅꯤ ꯍꯥꯏꯗꯅ ꯂꯧꯊꯣꯛꯀꯦꯒ ꯂꯧꯊꯣꯛ, ꯑꯩꯈꯣꯏꯗꯤ ꯀꯩꯗꯧꯕꯩ ꯇꯣꯛꯇꯣꯏꯅꯣ ꯍꯥꯏꯗꯅ ꯃꯍꯥꯛꯅ ꯂꯩꯔꯝꯃꯒꯗꯤ ꯃꯌꯥꯝꯅ ꯃꯍꯥꯛꯄꯨ ꯍꯔꯥꯎꯅ ꯅꯨꯡꯁꯤꯅ ꯈꯜꯂꯝꯒꯗꯧꯅꯤ꯫ ꯑꯗꯨꯁꯨ ꯃꯍꯥꯛꯅ ꯇꯧꯗꯦ꯫ ꯂꯥꯁꯇ ꯂꯣꯏꯁꯤꯜꯂꯛꯑꯀꯥꯟꯗ ꯔꯤꯖꯥꯏꯟ ꯇꯧ ꯍꯥꯏꯔꯀꯥꯟꯗ ꯇꯁꯦꯡꯅ ꯆꯤꯐ ꯃꯤꯅꯤꯁꯇꯔꯁꯤ ꯔꯤꯖꯥꯏꯟ ꯇꯧꯍꯜꯂꯕ ꯃꯇꯨꯡꯗ ꯇꯧꯖꯕꯁꯤꯒꯤ ꯃꯅꯨꯡꯒꯤ ꯃꯔꯨꯝꯗ ꯑꯦꯖꯦꯟꯗꯥꯗ ꯔꯤꯖꯥꯏꯟ ꯇꯧꯔꯕ ꯃꯇꯨꯡꯗ ꯁꯨ ꯑꯦꯛꯁꯇꯦꯟ ꯇꯧꯕꯁꯦ ꯇꯧꯔꯅꯤ ꯍꯥꯏꯕꯒꯤ ꯄ꯭ꯂꯥꯟꯗꯨꯗꯅꯦ ꯉꯁꯤ ꯒꯕꯔꯅꯔ ꯊꯥꯔꯛꯏꯁꯦ꯫ ꯃꯥꯒꯤ ꯃꯗꯨꯒꯤ ꯄ꯭ꯂꯥꯟꯗꯣ ꯀꯔꯤꯒꯨꯝꯕ ꯑꯦꯛꯁꯇꯦꯟ ꯇꯧꯕ ꯃꯇꯝꯗ ꯁ꯭ꯇꯦꯠꯀꯤ ꯔꯤꯄ꯭ꯔꯖꯦꯟꯇꯦꯁꯟ ꯑꯃ ꯌꯥꯎꯗ ꯌꯥꯗꯕꯅꯤꯅ ꯃꯅꯤꯄꯨꯔ ꯒꯣꯔꯃꯦꯟꯅꯗꯤ ꯁꯣꯝꯅꯗꯤ ꯌꯥꯔꯔꯣꯏ꯫ ꯑꯗꯨꯅ ꯃꯁꯤ ꯒꯕꯔꯅꯔ ꯔꯨꯜꯁꯤ ꯊꯝꯃꯀꯥꯟꯗ ꯒꯕꯔꯅꯔꯒꯤ ꯁ꯭ꯇꯦꯠ ꯒꯚꯔꯟꯃꯦꯟꯠꯒꯤ ꯃꯍꯨꯠ ꯁꯤꯟꯕ ꯃꯤꯍꯧ ꯌꯥꯎꯔꯒ, ꯗꯦꯜꯂꯤꯒꯤ ꯃꯤꯍꯧ ꯌꯥꯎꯔꯒ ꯇꯧꯒꯅꯤ ꯍꯥꯏꯗꯅ ꯍꯧꯖꯤꯛꯇꯤ ꯁ꯭ꯇꯦꯠ ꯒꯚꯔꯟꯃꯦꯟꯠ ꯌꯥꯎꯗ꯭ꯔꯁꯨ ꯑꯦꯛꯁꯇꯦꯟ ꯇꯧꯔꯦꯗꯅꯀꯣ꯫ ꯑꯗꯨꯅ ꯁꯤꯒꯤ ꯄꯣꯠꯁꯤ ꯁꯨꯃꯥꯏꯅ ꯊꯣꯛꯂꯛꯈꯤꯕꯅꯤ꯫ ꯑꯗꯨꯅ ꯒꯕꯔꯅꯔ ꯔꯨꯜ ꯂꯥꯛꯏꯕ ꯄꯣꯠꯁꯤꯁꯨ ꯌꯥꯝꯅ ꯑꯔꯨꯕ ꯄꯣꯠꯅꯤ꯫ ꯑꯗꯣ ꯉꯁꯥꯏ ꯄꯣꯄꯤ ꯄ꯭ꯂꯥꯟꯇꯦꯁꯟꯒꯤ ꯄꯣꯠꯁꯦ ꯑꯩꯅ ꯇꯥꯕꯤꯔꯤꯕ ꯃꯩꯇꯩ ꯈꯨꯗꯤꯡꯃꯛꯇ ꯍꯥꯏꯖꯅꯤꯡꯕꯁꯦ, ꯀꯝꯃ꯭ꯌꯨꯅꯤꯇꯤ ꯑꯃꯗ ꯅꯣꯏꯗꯤ ꯑꯗꯨꯅꯤ, ꯅꯣꯏꯗꯤ ꯗ꯭ꯔꯒꯅꯤ, ꯑꯗꯨꯅꯤꯅ, ꯑꯗꯨꯅ ꯀꯥꯟꯅꯔꯣꯏꯕ꯫ ꯁꯤ ꯅꯪꯗꯤ ꯔꯤꯐ꯭ꯌꯨꯖꯤꯅꯤ, ꯑꯗꯨꯅꯤ ꯑꯗꯥꯅꯤ ꯄꯪꯂꯥꯎꯗ ꯂꯥꯎꯕꯗꯨꯅ ꯀꯥꯟꯅꯔꯣꯏ꯫ ꯃꯁꯤ ꯑꯆꯧꯕ ꯒꯚꯔꯟꯃꯦꯟꯠꯒꯤ ꯑꯦꯗꯃꯤꯅꯤꯁꯇ꯭ꯔꯦꯇꯤꯚꯂꯤ ꯃꯁꯤꯒꯤ ꯃꯅꯨꯡꯗ ꯑꯆꯧꯕ ꯁꯔꯧ ꯑꯃ ꯌꯥꯎꯔꯤ꯫ ꯑꯁꯤꯗ ꯁꯦꯀ꯭ꯌꯨꯔꯤꯇꯤ ꯐꯣꯔꯁꯀꯤ ꯁꯔꯧ ꯑꯃ ꯌꯥꯎꯔꯤ꯫ ꯃꯗꯨ ꯌꯥꯎꯕꯗꯨꯅ ꯂꯩꯕꯅꯤ꯫ ꯇꯁꯦꯡꯅ ꯒꯚꯔꯟꯃꯦꯟꯠꯅ, ꯏꯟꯗꯤꯌꯥ ꯒꯚꯔꯟꯃꯦꯟꯠꯅ ꯄꯣꯄꯤ ꯄ꯭ꯂꯥꯟꯇꯦꯁꯟꯁꯦ ꯃꯁꯤ ꯃꯨꯊꯠꯀꯅꯤ ꯍꯥꯏ꯫ ꯇꯁꯦꯡꯅ ꯄꯣꯂꯤꯇꯤꯀꯦꯜ will genuinely ꯇꯧꯕ ꯃꯇꯝꯗꯗꯤ ꯃꯅꯤꯄꯨꯔꯗ ꯊꯥ ꯑꯃ ꯐꯥꯗꯅ ꯂꯣꯏꯅꯃꯛ ꯄꯣꯄꯤ ꯄ꯭ꯂꯥꯟꯇꯦꯁꯟ ꯌꯥꯟꯕ ꯌꯥꯅꯤ꯫ ꯂꯣꯏꯅꯃꯛ ꯑꯩꯈꯣꯏ GI ꯇꯦꯒꯤꯡꯗ ꯂꯣꯏꯅꯃꯛ ꯌꯦꯡꯉꯤ꯫ ꯗꯦꯜꯂꯤꯒꯤ ꯁ꯭ꯀꯣꯂꯔ ꯃꯌꯥꯝ ꯑꯩꯈꯣꯏ ꯋꯥꯔꯤ ꯁꯥꯟꯅꯕ ꯀꯥꯟꯗ ꯄꯣꯄꯤꯁꯦ ꯀꯗꯥꯏꯗ ꯍꯧꯔꯤ, ꯀꯗꯥꯏꯗ ꯊꯥꯏ, ꯀꯃꯥꯏꯅ ꯇꯧꯔꯤ ꯑꯁꯦ ꯗꯦꯜꯂꯤꯗ ꯐꯝꯅ ꯐꯝꯅ ꯀꯝꯄ꯭ꯌꯨꯇꯔꯗ ꯂꯣꯏ ꯎꯕ ꯉꯥꯛꯇꯅꯦꯕ꯫ ꯑꯗꯨꯅ ꯃꯁꯤ ꯇꯁꯦꯡꯅ ꯃꯥꯏ ꯋꯤꯂꯤꯡꯂꯤ ꯇꯧꯕ ꯅꯠꯇꯕ, ꯇꯧꯁꯤꯟꯅꯕ ꯄꯣꯠꯇꯨꯅ ꯑꯣꯏꯕꯅꯤ꯫ ꯑꯗꯨꯅ ꯑꯩꯈꯣꯏꯅ ꯀꯝꯃꯨꯅꯦꯜꯂꯤ ꯃꯁꯤ ꯐꯥꯏꯠ ꯇꯧꯒꯨꯝꯁꯤ꯫ ꯃꯅꯤꯄꯨꯔ ꯅꯨꯡꯁꯤꯕ ꯃꯤꯄꯨꯝ ꯈꯨꯗꯤꯡꯃꯛꯅ ꯑꯩꯈꯣꯏ ꯃꯁꯦ ꯇꯁꯦꯡꯅ ꯑꯦꯗꯃꯤꯅꯤꯁꯇ꯭ꯔꯦꯇꯤꯚꯂꯤ ꯑꯆꯧꯕ ꯄ꯭ꯔꯣꯕ꯭ꯂꯦꯝ ꯑꯃ ꯂꯩꯔꯤ, ꯃꯗꯨꯗꯒꯤ ꯊꯣꯛꯄꯅꯤ꯫ ꯃꯁꯤꯗ ꯁ꯭ꯇꯦꯠꯀꯤ ꯑꯦꯖꯦꯟꯁꯤ ꯃꯌꯥꯝ, ꯁ꯭ꯇꯦꯛ ꯍꯣꯜꯗꯔ ꯃꯌꯥꯝ ꯑꯃ ꯃꯁꯤꯗ ꯌꯥꯎꯔꯤ, ꯃꯗꯨꯒꯤ ꯕꯤꯖꯤꯅꯦꯁꯇꯨꯗ ꯌꯥꯎꯔꯤ ꯍꯥꯏꯕꯁꯦ ꯃꯁꯤ ꯑꯩꯈꯣꯏꯅ ꯈꯪꯃꯤꯟꯅꯔꯀꯥꯟꯗ ꯃꯗꯨꯕꯨ ꯑꯩꯈꯣꯏ ꯊꯤꯡꯅꯅꯕ ꯍꯣꯠꯅꯕꯗ ꯑꯩꯈꯣꯏꯒꯤ ꯀꯝꯃ꯭ꯌꯨꯅꯤꯇꯤꯁꯤꯡꯒꯤ ꯑꯣꯏꯕ ꯑꯄꯨꯟꯕ ꯊꯥꯗꯧꯁꯤꯡꯒꯤ, ꯑꯗꯨꯒ ꯀꯨꯀꯤꯁꯤꯡ, ꯑꯩꯈꯣꯏꯒꯤ ꯃꯥꯔꯁꯤꯡꯒꯤ, ꯃꯥꯔꯁꯤꯡꯁꯨ ꯃꯉꯥꯏ ꯍꯧꯖꯤꯛ ꯃꯈꯣꯏ they should come out꯫ ꯃꯥꯔꯁꯤꯁꯨ ꯑꯩꯈꯣꯏ ꯌꯥꯝꯅ ꯃꯅꯤꯄꯨꯔꯒꯤ ꯔꯦꯁꯄꯣꯟꯁꯤꯕꯜ ꯑꯣꯏꯕ ꯀꯝꯃ꯭ꯌꯨꯅꯤꯇꯤ ꯑꯣꯏꯅ ꯂꯥꯛꯄꯅꯤ꯫ ꯑꯗꯨꯒ ꯄꯥꯏꯇꯤꯁꯤ ꯑꯩꯈꯣꯏꯅ ꯇꯥꯕꯗ ꯍꯟꯗꯛꯀꯤ ꯂꯥꯟꯁꯤꯗ ꯌꯥꯝꯅ ꯃꯥꯡꯖꯤꯟ ꯊꯥꯕ, ꯑꯗꯣ ꯃꯩꯇꯩꯁꯤꯡꯒ ꯑꯩꯈꯣꯏ ꯆꯨꯔꯆꯥꯟꯄꯨꯔꯗ ꯑꯦꯇꯦꯛ ꯇꯧꯕ ꯃꯇꯝꯗ ꯌꯥꯝꯅ ꯆꯥꯎꯅ ꯐꯣꯔꯁ ꯇꯧꯕꯁꯦ, ꯄꯥꯏꯇꯦꯒꯤ ꯐꯣꯔꯁꯁꯤꯃ ꯌꯥꯝ ꯆꯥꯎꯅ ꯇꯧꯏ ꯍꯥꯏꯅ ꯑꯩꯈꯣꯏꯗ ꯇꯥꯏ꯫ ꯑꯩꯈꯣꯏꯅ ꯄꯥꯎ ꯐꯪꯕ ꯃꯇꯝꯗ ꯄꯥꯏꯇꯦꯁꯤ ꯌꯥꯝ ꯆꯥꯎꯅ ꯇꯧꯕ, ꯑꯗꯨꯒ ꯁꯤꯝꯇꯦ, ꯑꯗꯨꯒ ꯁꯤꯠꯇꯦ, ꯔꯥꯜꯇꯦ, ꯃꯈꯣꯏꯁꯤꯡꯁꯤꯗꯤ ꯑꯄꯤꯛꯄ ꯀꯝꯃ꯭ꯌꯨꯅꯤꯇꯤꯅꯤ꯫ ꯃꯔꯨꯑꯣꯏꯅ ꯑꯩꯈꯣꯏꯒꯤ ꯉꯁꯥꯏꯒꯤ ꯍꯥꯏꯔꯤꯕ ꯄꯥꯏꯇꯦꯒꯤ ꯀꯝꯃ꯭ꯌꯨꯅꯤꯇꯤ, ꯑꯩꯅ ꯄꯥꯏꯇꯦ ꯄꯟꯖꯔꯤꯁꯦ, ꯆꯍꯤ 2.5ꯁꯤ ꯃꯅꯨꯡꯁꯤꯗ ꯑꯩꯈꯣꯏꯁꯨ ꯇꯁꯦꯡꯅ ꯂꯥꯟꯁꯤꯗ ꯏꯟꯚꯣꯜꯕ ꯑꯣꯏꯔꯤꯕꯁꯤ ꯄꯥꯏꯇꯦ ꯂꯣꯏꯅꯃꯛ ꯑꯣꯏꯔꯝꯃꯣꯏ꯫ ꯇꯧꯕꯇꯕꯨ ꯄꯥꯏꯇꯦꯁꯤꯡꯒꯤ ꯏꯂꯤꯠꯁꯤꯡꯒꯤ ꯃꯔꯛꯇꯒꯤ, ꯑꯗꯣ ꯀꯨꯀꯤꯁꯤꯡꯒꯤ ꯏꯂꯤꯠꯁꯤꯡꯒꯤ ꯃꯔꯛꯇꯒꯤ, ꯑꯗꯨꯒ ꯍꯥꯏꯔꯤꯕ ꯃꯥꯔꯁꯤꯡꯁꯨ ꯃꯈꯣꯏ ꯌꯥꯝꯅ ꯑꯀꯣꯟꯕ ꯃꯇꯝꯗꯅꯤ ꯃꯣꯏꯅ ꯌꯥꯎꯔꯛꯈꯤꯕꯁꯦ꯫ ꯑꯗꯨꯅ ꯃꯥꯔꯁꯤꯡꯁꯨ ꯃꯈꯣꯏ ꯍꯧꯖꯤꯛꯇꯤ they should come out꯫ ꯍꯥꯏꯔꯤꯕ ꯄꯣꯠꯁꯤꯡ ꯑꯣꯏꯅ ꯃꯅꯤꯄꯨꯔꯒꯤ ꯂꯩꯕ ꯂꯩꯍꯥꯎ ꯑꯄꯨꯟꯕ ꯄꯣꯠꯁꯤꯗꯩꯁꯤꯗ ꯑꯩꯈꯣꯏ ꯍꯤꯡꯃꯤꯟꯅꯐꯝ ꯊꯣꯛꯏ꯫ ꯑꯗꯨꯅ ꯃꯗꯨꯒꯤ ꯃꯥꯌꯣꯛꯇ ꯂꯩꯕ, ꯑꯩꯈꯣꯏ ꯂꯣꯒꯤ ꯃꯥꯌꯣꯛꯇ ꯂꯩꯕ ꯄꯣꯄꯤ ꯄ꯭ꯂꯥꯟꯇꯦꯁꯟꯕꯨ ꯑꯩꯈꯣꯏ ꯄ꯭ꯔꯣꯐꯦꯁꯟ ꯑꯣꯏꯅ ꯇꯧꯔꯤꯕ ꯃꯌꯥꯝꯁꯤꯡ ꯑꯁꯦ ꯑꯩꯈꯣꯏ ꯈꯨꯗꯤꯡꯃꯛꯅ ꯃꯁꯤ ꯗꯦꯅꯥꯎꯟꯁ ꯇꯧꯔꯕ ꯃꯇꯨꯡꯗ, ꯃꯁꯤ ꯌꯥꯗꯦ ꯍꯥꯏꯕꯗꯨ ꯊꯣꯛꯑꯕ ꯃꯇꯨꯡꯗ, ꯑꯩꯈꯣꯏ ꯀꯝꯃ꯭ꯌꯨꯅꯤꯇꯤ ꯈꯨꯗꯤꯡꯃꯛꯁꯨ ꯀꯃꯤꯡ ꯐꯣꯔꯋꯥꯔꯗ ꯇꯧꯔ ꯂꯥꯛꯑꯀꯥꯟꯗ, ꯖꯣꯏꯟ ꯍꯦꯟ ꯇꯧꯔꯀꯥꯟꯗ ꯑꯩꯈꯣꯏꯒꯤ ꯃꯁꯤꯒꯤ ꯐ꯭ꯔꯤ ꯄꯣꯄꯤ ꯃꯅꯤꯄꯨꯔꯁꯤ ꯑꯣꯏꯍꯟꯕ ꯉꯝꯒꯅꯤ ꯍꯥꯏꯅ ꯑꯗꯨꯃꯥꯏꯅ ꯑꯩ ꯊꯝꯖꯅꯤꯡꯉꯤ꯫